ꯍꯦꯄꯤ ꯗ꯭ꯌꯨꯇꯤꯒꯤꯁꯤꯔ? ꯍꯜꯂꯣ ꯒꯥꯏꯁ, ꯑꯍꯥꯟꯕꯗ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯑꯗꯨꯒ ꯕꯥꯏꯛꯁꯦ ꯀꯔꯤ ꯒꯥꯔꯤꯗꯒꯤ ꯀꯔꯤ ꯒꯥꯔꯤ ꯑꯣꯜꯂꯛꯏꯅꯣ ꯍꯥꯏꯕꯗꯣ ꯃꯌꯥꯝꯅ ꯍꯦꯟꯅ ꯊꯝꯅꯦꯜꯗ ꯈꯪꯉꯝꯃꯅꯤ꯫ ꯑꯗꯨꯒ ꯑꯝꯇꯒꯁꯨ ꯍꯥꯏꯒꯦ ꯌꯦꯡꯉꯣ, ꯑꯣꯔꯤꯖꯤꯅꯦꯜꯗ ꯂꯩꯔꯝꯃꯤꯕ ꯕꯥꯏꯛꯁꯦ ꯀꯃꯥꯏꯅ ꯂꯩꯔꯝꯒꯦꯗ, ꯃꯍꯥꯛꯀꯤ ꯑꯦꯂꯣꯏꯁꯤꯁꯨ ꯌꯦꯡꯉꯣ, ꯁ꯭ꯄꯣꯛꯁꯤꯁꯨ ꯑꯦꯂꯣꯏ ꯑꯣꯏꯔꯝꯃꯤꯅꯤ꯫ ꯑꯗꯩ ꯃꯅꯤꯡ ꯃꯃꯥꯡ ꯗꯤꯁ ꯌꯥꯎꯕ ꯅꯠꯇꯦ꯫ ꯑꯗꯨꯗꯩ ꯇꯦꯡꯀꯤ ꯂꯩꯔꯝꯃꯤꯕ ꯁꯤꯁꯇꯦꯝ, ꯍꯦꯟꯗꯜ ꯂꯩꯔꯝꯃꯤꯕ ꯁꯤꯁꯇꯦꯝ, ꯑꯗꯨꯒ ꯃꯅꯤꯡꯒꯤ ꯆꯦꯁꯤꯁ ꯁꯤꯡꯒꯜ ꯄꯝ ꯌꯥꯎꯔꯝꯕ ꯅꯠꯇꯦꯕ ꯍꯥꯟꯅ꯫ ꯐꯨꯜ ꯃꯣꯗꯤ ꯇꯧꯗꯔꯤꯅꯦ꯫ ꯌꯦꯡꯉꯨꯅꯦ ꯁꯤ ꯒꯥꯔꯤꯁꯦ, ꯋꯥ ꯌꯥꯝ ꯉꯥꯡꯉꯔꯣꯏꯒꯦ, ꯌꯦꯡꯉ ꯈꯪꯉꯅꯤ, ꯌꯦꯡꯉꯣ ꯑꯗꯨ꯫ Music keeps me on and on. You got the feeling. The music keeps me singing. 350꯫ ꯍꯥ? 350꯫ ꯁꯤꯅ ꯁꯥꯡꯉꯦ, ꯁꯤꯅ ꯅꯣꯏꯕ꯭ꯔꯥ ꯀꯩꯅꯣꯝ ꯇꯧꯋꯦ꯫ ꯁꯤꯅ ꯅꯣꯏꯕ꯫ ꯐꯥꯕ ꯉꯥꯅꯦ ꯌꯦꯡꯉꯣ, ꯆꯥꯎꯁꯦ ꯌꯦꯡꯉꯣ꯫ ꯃꯣꯏ ꯀꯃꯥꯏꯅ ꯐꯥꯏꯖꯥꯠꯅꯣ? ꯂꯥꯡꯗ꯫ ꯑꯣ꯫ ꯍꯨꯕꯅꯤꯅꯦ ꯁꯤ꯫ ꯈꯨꯒꯥ ꯉꯥꯒꯤ ꯃꯍꯥꯎꯗꯤ ꯈꯪꯕ꯭ꯔꯥ? ꯇꯣꯞ ꯇꯣꯞꯄ ꯃꯍꯥꯎ ꯑꯃ ꯌꯥꯎꯋꯦꯕ꯫ ꯁꯤ ꯆꯥꯗ꯭ꯔꯤꯕ ꯃꯤꯅ ꯈꯪꯉꯣꯏ꯫ ꯃꯔꯦꯛ ꯃꯍꯥꯎ ꯊꯣꯛꯄ꯫ ꯑꯗꯨꯒ ꯈꯨꯒꯥ ꯍꯥꯏꯔꯤꯕ ꯇꯨꯔꯦꯟꯁꯦ ꯈꯪꯕ꯭ꯔꯥ? ꯁꯤꯁꯨ ꯈꯪꯕ꯭ꯔꯥ? ꯑꯩꯅ ꯊꯦꯡꯅꯔꯛꯄꯗ ꯁꯤꯅ ꯑꯍꯥꯟꯕꯅꯦ꯫ ꯃꯤꯅꯁꯨ ꯂꯣꯏ ꯉꯛꯄꯅꯦ꯫ ꯑꯇꯣꯞꯄ ꯃꯤ ꯈꯪꯗꯅꯕ ꯍꯥꯏꯗꯤ ꯏꯁꯤꯡꯁꯦ, ꯏꯔꯩꯁꯦꯀꯣ, ꯃꯈꯥꯔꯣꯝꯗ ꯂꯣꯏ ꯆꯦꯟꯊꯗ꯭ꯔꯥ? ꯃꯥꯗꯤ ꯍꯪꯀꯠꯅ ꯑꯋꯥꯡꯂꯣꯝꯗ ꯂꯣꯏ ꯆꯦꯟꯈꯠꯀꯅꯦꯕ ꯁꯤꯒꯤ ꯇꯨꯔꯦꯟꯒꯤ ꯏꯔꯩꯁꯦ꯫ ꯑꯗꯨꯒ ꯅꯈꯣꯏꯅ ꯈꯨꯒꯥ ꯗꯥꯝꯒꯤ ꯃꯔꯤꯟꯗ ꯂꯥꯛꯄ ꯏꯁꯤꯡ ꯇꯨꯡꯉꯕ ꯂꯝ ꯀꯣꯏꯕ ꯂꯥꯛꯄꯁꯤꯡꯗꯗꯤ ꯈꯤꯇꯪ ꯆꯦꯛꯁꯤꯟꯕꯤꯌꯨꯀꯣ꯫ ꯈꯨꯒꯥꯒꯤ ꯑꯣꯏꯕ ꯂꯥꯏꯐꯝ ꯑꯃ ꯂꯩꯕꯅꯦ, ꯍꯥꯏꯗꯤ ꯃꯍꯥꯛꯀꯤ ꯑꯗꯨꯝ ꯃꯤ ꯌꯥꯝ ꯂꯧꯒꯜꯂꯦꯕ ꯈꯨꯒꯥ ꯇꯨꯔꯦꯟꯁꯦ, ꯑꯗꯨꯅ ꯈꯤꯇꯪ ꯆꯦꯛꯁꯤꯟꯕꯤꯌꯨ꯫ ꯑꯗꯨꯒ ꯍꯧꯖꯤꯛꯀꯤ ꯕꯥꯏꯛꯇꯣ ꯑꯗꯨꯒꯤ ꯗꯤꯇꯦꯜꯁꯇ ꯆꯪꯗ꯭ꯔꯤꯉꯩꯗ ꯈꯪꯕ꯭ꯔꯥ, ꯍꯥꯟꯅ RX 100 ꯑꯃꯁꯨ ꯃꯣꯗꯤ ꯇꯧꯕ ꯍꯧꯔꯤꯕꯀꯣ꯫ ꯁꯤꯗꯤ ꯁꯦꯝꯒꯠꯄ ꯍꯧꯗ ꯉꯥꯏꯔꯤ, ꯂꯣꯏꯗ꯭ꯔꯤꯕ꯫ ꯁꯤꯁꯨ ꯍꯥꯏꯐꯦꯠ ꯆꯥꯎꯔꯥꯛꯅ ꯍꯥꯏꯐꯦꯠ ꯌꯦꯡꯍꯧꯋꯣ, ꯍꯥꯏꯗꯤ ꯁꯔꯨ ꯄꯣꯂꯥꯡ ꯈꯛꯇ ꯂꯩꯔꯤꯉꯩꯗ ꯃꯀꯨ ꯀꯨꯞꯁꯟꯈꯤ ꯇꯥꯔꯗꯤ ꯀꯃꯥꯏꯅ ꯇꯧꯏ ꯈꯣꯠꯂꯤ ꯈꯪꯗꯦꯗꯅꯀꯣ꯫ ꯁꯔꯨ ꯄꯣꯂꯥꯡ ꯈꯛꯇꯪ ꯂꯩꯔꯤꯉꯩꯗ ꯈꯪꯕ꯭ꯔꯥ, ꯍꯥꯟꯅ ꯌꯦꯡꯍꯧꯔꯣ, ꯍꯥꯏꯗꯤ ꯀꯃꯥꯏꯅ ꯇꯧꯒꯦ ꯈꯣꯠꯀꯦ, ꯁꯦꯝꯃꯛꯄ ꯍꯧꯒꯦꯗꯣ ꯍꯥꯏꯐꯦꯠ ꯑꯗꯨꯒꯤ ꯚꯤꯗꯤꯑꯣ ꯃꯇꯦꯛ ꯑꯃ꯫ ꯑꯃ ꯁꯤ ꯂꯩꯔꯦ ꯇꯣ꯫ ꯁꯤꯁꯨ ꯍꯧꯖꯤꯛꯀꯥꯟ ꯁꯦꯝꯃꯤ꯫ ꯁꯤ RX 100ꯇꯅꯦꯕ ꯃꯣꯗꯤ ꯇꯧꯔꯤꯁꯦ꯫ ꯑꯗꯨꯒ ꯁꯤꯗ ꯃꯣꯗꯤ ꯇꯧꯁꯜꯂꯤꯁꯦ, ꯃꯌꯥꯏꯗ ꯄꯝ ꯑꯃ ꯍꯥꯞꯄꯦ꯫ ꯌꯨ ꯆꯦꯁꯤꯁ ꯑꯃ ꯃꯣꯗꯤ ꯇꯧꯔꯦ, ꯃꯌꯥꯏ ꯄꯝ ꯑꯃ ꯍꯥꯞꯄꯦ꯫ ꯑꯗꯨꯒ ꯁꯤꯁꯨ ꯃꯣꯗꯤ ꯇꯧꯈ꯭ꯔꯦꯀꯣ꯫ ꯁꯤ ꯁꯤꯡꯒꯜ ꯁꯤꯠ ꯍꯥꯞꯄꯅꯤ꯫ ꯑꯗꯨꯒ ꯁꯤꯁꯤꯅ ꯄꯜꯁꯔꯒꯤ ꯍꯥꯞꯄ꯫ ꯁꯤꯅꯦ ꯂꯥꯛꯇꯣꯏ ꯄꯣꯠꯁꯦ꯫ ꯑꯗꯨꯒ ꯁꯤ ꯁꯤꯂꯤꯟꯗꯔꯁꯦ ꯀꯩꯒꯤꯅꯣꯕ? ꯁ꯭ꯀꯨꯇꯔꯒꯤꯔꯥ? ꯑꯁ, ꯁ꯭ꯀꯨꯇꯔꯒꯤ ꯁꯤꯂꯤꯟꯗꯔꯅꯦ ꯍꯥꯞꯊꯔꯛꯏꯁꯤꯅ ꯊꯤ ꯀꯥꯛꯑꯦ ꯁꯤꯗꯤ꯫ ꯅꯩ꯫ ꯁ꯭ꯇꯥꯔꯠꯇꯤ ꯇꯧꯗ꯭ꯔꯤ, ꯌꯦꯡꯗ꯭ꯔꯦ꯫ ꯀꯃꯥꯏꯅ ꯇꯧꯅꯣ ꯈꯪꯗ꯭ꯔꯦ꯫ ꯁꯤ ꯍꯌꯦꯡ ꯂꯣꯏꯔꯀꯥꯟꯗ ꯌꯦꯡꯉꯒꯦ, ꯀꯥꯞꯄ ꯅꯪꯉꯒꯗꯤ꯫ ꯁꯤꯗꯤ ꯑꯩꯈꯣꯏ ꯅꯠꯇꯕꯅꯤꯅ ꯇꯝ ꯉꯝꯗꯦ꯫ ꯑꯗꯨꯒ ꯇꯦꯡꯀꯤꯗꯤ ꯃꯁꯥꯒꯤ ꯑꯗꯨꯝ ꯍꯥꯞꯇꯣꯏꯔꯥ? ꯑꯣꯀꯦ, ꯁꯤ ꯁ꯭ꯀꯨꯇꯔꯒꯤ ꯁꯤꯂꯤꯟꯗꯔ ꯍꯥꯞꯄꯁꯤꯅꯦ ꯃꯩ ꯇꯥꯏꯁꯦ꯫ ꯃꯥꯏ ꯒꯥꯔꯤꯅꯦꯕ ꯉꯁꯥꯏꯒꯤꯗꯨꯅ꯫ ꯁꯤꯗ ꯃꯌꯦꯛ ꯐꯖꯅ ꯁꯦꯡꯉꯦ꯫ ꯔꯣꯁꯟ ꯈꯪꯉꯝꯃꯅꯤꯗ ꯑꯩꯒꯤ ꯑꯔꯤꯕ ꯁꯕꯁꯀ꯭ꯔꯥꯏꯕꯔꯁꯤꯡ꯫ ꯁꯤꯁꯦ ꯑꯃꯗꯤ ꯐꯖꯅ ꯄꯩꯁꯥ ꯊꯥꯗꯔꯦ ꯌꯦꯡꯉꯣ꯫ ꯁꯤꯁꯦ ꯁꯤꯗ ꯑꯩꯅ ꯄꯥꯝꯃꯤꯁꯦ ꯁꯤ ꯇꯦꯡꯀꯤꯁꯦ ꯌꯦꯡꯉꯣ꯫ ꯑꯗꯨꯒ ꯁꯤꯗ ꯑꯩꯅ ꯑꯃꯨꯛ ꯄꯥꯝꯕ ꯑꯃꯅꯀꯣ, ꯃꯥꯒꯤ ꯔꯤꯡꯁꯦ, ꯔꯤꯡꯗ ꯀꯩꯅꯣ ꯑꯣꯏꯕꯁꯦ, ꯗꯤꯁ ꯕ꯭ꯔꯦꯛ ꯑꯣꯏꯕꯁꯦ, ꯁꯤꯁꯦ ꯃꯅꯤꯡ ꯃꯃꯥꯡ ꯑꯣꯏꯕꯁꯦ, ꯁꯤꯁꯤꯅꯦ ꯄꯥꯝꯃꯤꯁꯦ꯫ ꯑꯗꯣ ꯃꯅꯤꯡꯁꯨ ꯁꯤ ꯗꯤꯁ ꯕ꯭ꯔꯦꯛ ꯑꯣꯏꯖꯩꯗꯅ, ꯁꯤꯁꯦ ꯌꯥꯝ ꯐꯖꯔꯦ꯫ ꯑꯗꯨꯒ ꯁꯤꯂꯤꯟꯗꯔ ꯄꯥꯏꯞꯁꯤꯁꯨ ꯐꯖꯅ ꯃꯣꯗꯤ ꯇꯧꯋꯦ꯫ ꯄꯝꯒꯁꯦ ꯑꯃꯨꯛ ꯐꯩꯅ ꯑꯅꯤꯅꯦ ꯍꯥꯞꯊꯔꯤꯁꯦ꯫ ꯁꯤꯗꯤ ꯅꯩꯔꯦ꯫ ꯑꯝꯇ ꯀꯥꯈꯠꯂꯣꯅꯦ ꯔꯣꯁꯟ, ꯌꯦꯡꯒꯦꯅꯦ꯫ ꯑꯣ, ꯃꯅꯤꯡ ꯃꯃꯥꯡꯒꯤ ꯃꯥꯏ ꯆꯀꯥꯁꯦ ꯁꯤ ꯊꯟꯗꯔꯕꯥꯔꯠꯀꯤ ꯑꯣꯏꯕ ꯃꯥꯏꯁꯤꯅ꯫ ꯑꯗꯨꯒ ꯌꯦꯡꯉꯣ, ꯁꯤꯅꯦ ꯍꯌꯦꯡ ꯊꯧꯕ ꯃꯇꯝꯗ ꯎꯗꯣꯏꯁꯦ꯫ ꯂꯨꯛꯁꯦ ꯄꯥꯏꯌꯨꯅꯦ, ꯍꯦꯟꯗꯜꯗ ꯅꯈꯨꯠꯅꯦ ꯄꯥꯏꯌꯨꯅꯦ꯫ ꯌꯦꯡꯉꯣꯗꯅ, ꯁꯤ ꯔꯟꯅꯤꯡ ꯀꯩꯀꯩ ꯂꯣꯏ ꯌꯥꯔꯝꯅꯦꯕ, ꯊꯧꯅꯔꯝꯃꯝꯅꯦꯕ꯫ ꯑꯗꯨꯒ ꯀꯣꯏꯜ ꯆꯥꯛꯊꯣꯛꯈ꯭ꯔꯕ, ꯀꯣꯏꯜ ꯆꯥꯛꯄꯗꯒꯤ ꯌꯥꯗ ꯂꯩꯔꯦ꯫ ꯑꯗꯨ ꯑꯇꯩꯗꯤ ꯂꯣꯏ ꯑꯣꯀꯦ ꯇꯥꯔꯝꯅꯤ ꯁꯤ ꯄꯣꯠꯁꯤꯗꯤ꯫ ꯍꯦꯚꯤ ꯗ꯭ꯌꯨꯇꯤꯒꯤꯁꯤꯗ ꯑꯇꯩꯗꯤ ꯀꯩꯀꯩꯒꯤꯅꯣ ꯅꯩꯌꯦ꯫ ꯁꯤꯒꯤ ꯁ꯭ꯇꯥꯔꯠ ꯇꯧꯈꯤꯕꯒꯤ ꯚꯤꯗꯤꯑꯣ ꯃꯉꯣꯟꯗ ꯂꯩꯒꯨꯝ ꯇꯧꯋꯦ, ꯌꯥꯎ ꯇꯥꯔꯗꯤ ꯍꯥꯞꯄꯛꯑꯒꯦ ꯃꯈꯣꯟꯗꯣ ꯀꯃꯥꯏꯅ ꯇꯧꯕꯅꯣ ꯍꯥꯏꯅ꯫ ꯑꯗꯣ ꯁꯤ ꯁꯦꯝꯕꯒꯤꯒ ꯁꯤꯁꯨ ꯁꯦꯝꯈ꯭ꯔꯤꯅꯦ ꯍꯥꯏꯗꯥꯏꯅꯦ? ꯍꯣꯔꯦꯟ ꯆꯦꯛ ꯇꯧꯔꯒꯦ, ꯂꯩꯔ ꯍꯥꯞꯄꯒꯦ, ꯂꯩꯇ꯭ꯔꯒ꯫ ꯌꯦꯡꯉꯣ, ꯃꯥꯅ ꯇꯧꯔꯤꯕ, ꯃꯥꯅ ꯊꯥꯗꯔꯤꯕ ꯃꯣꯗꯤ ꯈꯨꯊꯥꯗꯁꯦ꯫ ꯉꯁꯥꯏꯗꯩꯁꯨ ꯍꯟꯖꯟ ꯍꯟꯖꯟ ꯍꯥꯏ ꯂꯩꯔꯦꯀꯣ꯫ ꯍꯧꯖꯤꯛꯀꯁꯨ ꯑꯃꯨꯛ ꯍꯥꯏꯅꯤꯡꯕ ꯍꯥꯏꯇꯥꯔꯦ꯫ ꯃꯌꯥꯝꯅ ꯃꯣꯗꯤ ꯇꯧꯅꯔꯤꯁꯤꯗꯤ ꯈꯪꯕ꯭ꯔꯥ? ꯁꯝꯅ ꯍꯥꯏꯔꯕꯗ ꯕꯥꯏꯛꯁꯦ ꯊꯧꯒꯥꯏꯔꯦꯕ, ꯇꯨꯁꯜꯂ ꯃꯃꯥꯡꯁꯦ ꯀꯥꯏꯈ꯭ꯔꯦ, ꯃꯃꯥꯡꯁꯦ ꯁꯤꯟ ꯉꯝꯗ꯭ꯔꯦꯕ, ꯁꯤꯟ ꯉꯝꯗ꯭ꯔꯒ ꯇꯥꯔꯝꯕ ꯂꯩꯔꯝꯕ ꯈꯔ ꯈꯨꯜꯂꯒ ꯈꯣꯠꯂꯒ ꯄꯁꯟꯗ ꯁꯝꯖꯜꯂꯒ ꯄꯐꯠꯇ ꯄꯨꯟꯁꯤꯜꯂꯒ ꯍꯥꯞꯄꯒ, "ꯑꯁ ꯚꯥꯏ, ꯑꯩꯗꯤ ꯃꯣꯗꯤ ꯇꯧꯔꯦ, ꯅꯩꯗ꯭ꯔꯥ ꯀꯥꯞꯇ꯭ꯔꯥ?" ꯍꯥꯏꯕꯗꯣ, ꯑꯗꯨꯗꯨꯅꯦꯕ ꯇꯧꯅꯔꯤꯁꯦ ꯃꯌꯥꯝ꯫ ꯍꯥꯏꯗꯤ ꯑꯍꯟꯕ ꯂꯩꯕ ꯉꯝꯗꯕꯒꯤ ꯎꯄꯥꯏ ꯂꯩꯇꯗꯅ ꯇꯧꯕ꯫ ꯑꯗꯨꯒ ꯁꯤ ꯇꯧꯔꯤꯕ ꯃꯣꯗꯤꯁꯤ ꯒꯥꯔꯤꯁꯤꯁꯨ ꯊꯣꯛꯄ ꯀꯨꯏꯗ꯭ꯔꯦ, ꯁꯤ ꯒꯥꯔꯤꯁꯦ꯫ ꯁꯤ ꯄꯨꯔꯥ ꯂꯧꯊꯣꯛꯑꯒ ꯄꯨꯔꯥ ꯁꯤꯟꯇꯣꯛꯑꯒ ꯑꯍꯟꯕ ꯗꯥꯏꯔꯦꯛ ꯍꯥꯞꯄꯅꯦꯕ꯫ ꯁꯤꯒꯤ ꯃꯣꯗꯤ ꯈꯨꯇꯧꯁꯤ, ꯁꯤꯒꯤ ꯃꯣꯗꯤ ꯈꯨꯇꯧꯁꯤꯅꯦ, ꯁꯤ ꯃꯣꯗꯤ ꯈꯨꯇꯧꯁꯤ ꯄꯥꯝꯃꯤꯁꯦ꯫ ꯅꯨꯡꯉꯥꯏꯇꯦꯅ ꯌꯦꯡꯕꯗꯁꯨ ꯑꯩꯈꯣꯏꯗꯁꯨ ꯃꯣꯗꯤ ꯅꯨꯡꯒꯤ ꯂꯥꯛꯑꯒꯁꯨ ꯁꯨꯃꯥꯏꯅ ꯃꯣꯗꯤ ꯇꯧꯕꯁꯤꯅ ꯐꯠꯂꯦꯕ꯫ ꯍꯥꯏꯗꯤ ꯃꯣꯗꯤꯗꯤ ꯐꯖꯕ ꯄꯥꯝꯅꯤ, ꯑꯗꯨꯒ ꯁꯦꯜꯁꯤꯗꯤ ꯌꯥꯅ ꯌꯥꯅꯕ ꯁꯤꯜꯂꯛꯀꯅꯤ꯫ ꯑꯗꯨꯗꯤ ꯁꯦꯜꯗꯨꯅ ꯌꯥꯝꯗꯕꯅꯤꯅ ꯃꯣꯗꯤꯒꯤ ꯇꯧꯕꯗꯣ ꯐꯖꯔꯣꯏꯗ꯫ ꯃꯣꯗꯤ ꯍꯥꯏꯁꯤꯗꯤ ꯄꯩꯁꯥ ꯑꯀꯛꯅꯕ ꯄꯩꯁꯥ ꯂꯩꯇꯦꯕ꯫ ꯂꯨꯄꯥ 2000ꯇꯪ ꯊꯥꯗꯔꯒ ꯇꯧꯕꯁꯨ ꯌꯥꯏ, ꯂꯨꯄꯥ 40,000, 50,000, ꯂꯨꯄꯥ ꯂꯥꯈ 3 ꯊꯥꯗꯔꯒ ꯇꯧꯕꯁꯨ ꯌꯥꯏ꯫ ꯍꯥꯏꯗꯤ ꯄꯣꯠꯇꯣ ꯊꯥꯗꯔꯤꯗꯨꯒꯤ ꯃꯇꯨꯡ ꯏꯟꯅ ꯄꯣꯠꯇꯣ ꯂꯣꯏꯅ ꯁꯤꯜꯂꯛꯇꯣꯏꯅꯤ, ꯂꯣꯏꯅ ꯁꯦꯝꯃꯛꯇꯣꯏꯅꯤꯅꯀꯣ꯫ ꯑꯗꯨꯒꯤꯅꯦ꯫ ꯑꯗꯨꯒ ꯁꯤꯒꯤ ꯕ꯭ꯂꯣꯛꯁꯤꯗ ꯑꯩꯅ ꯍꯥꯏꯕꯗ ꯆꯤꯊꯕ ꯅꯥꯟꯊꯕ ꯌꯥꯎꯔꯒꯗꯤ ꯑꯩꯈꯣꯏ ꯏꯅꯥꯎ ꯔꯣꯁꯟꯒꯤ ꯅꯝꯕꯔꯗꯣ ꯃꯈꯥꯗ ꯍꯥꯞꯄꯝꯃꯒꯦ ꯗꯤꯁꯀ꯭ꯔꯤꯞꯁꯟꯗ, ꯑꯁꯤꯗ ꯑꯗꯨꯝ ꯆꯪꯉꯒ ꯀꯣꯟꯇꯦꯛ ꯇꯧꯕꯤꯕ ꯌꯥꯔꯅꯤ꯫ ꯑꯗꯨꯒ ꯀꯩꯅꯣꯝꯇꯒ ꯍꯥꯏꯔꯝꯒꯦ꯫ ꯑꯩꯅ ꯊꯥꯏꯅ ꯑꯃꯨꯛ ꯑꯃ ꯁ꯭ꯇꯦꯛ ꯌꯣꯟꯕ ꯑꯃꯒꯤ ꯗꯨꯀꯥꯟ ꯑꯃꯒꯤ ꯑꯦꯗꯁ ꯑꯃ ꯇꯧꯈꯤꯗꯅꯀꯣ, ꯍꯥꯏꯗꯤ ꯔꯤꯝꯁ ꯔꯣꯗꯀꯤ ꯕꯕꯤꯅꯥꯒꯤ ꯍꯦꯛ ꯑꯣꯄꯣꯖꯤꯠꯇ ꯂꯩꯕ ꯚꯤꯖꯟ ꯋꯥꯛ ꯍꯥꯏꯅ ꯑꯅꯣꯞ ꯌꯣꯟꯐꯝ, ꯑꯗꯩ ꯃꯤꯠ ꯅꯨꯡ ꯑꯗꯨ ꯁꯨꯝ ꯆꯦꯛꯑꯞ ꯇꯧꯐꯝ ꯈꯣꯠꯄꯒꯤ ꯑꯦꯗꯚꯔꯇꯥꯏꯁ ꯑꯃ ꯇꯧꯕꯗ, ꯑꯗꯨꯗ ꯑꯩꯈꯣꯏ ꯁꯕꯁꯀ꯭ꯔꯥꯏꯕꯔ ꯑꯃꯅ ꯍꯪꯉꯦꯕ, ꯃꯍꯥꯛꯀꯤ ꯕꯕꯥꯒꯤ ꯁ꯭ꯄꯦꯛꯇꯣ ꯇꯦꯛꯈ꯭ꯔꯦ, ꯑꯗꯨꯅ ꯑꯗꯨꯒꯤ ꯗꯨꯀꯥꯟꯗꯣ ꯊꯣꯡ ꯍꯥꯡꯕ ꯈꯣꯠꯄ꯭ꯔꯥ ꯍꯥꯏꯅ ꯍꯥꯏꯐꯦꯠ ꯂꯥꯏꯟ ꯂꯧꯅꯕꯤꯌꯨ ꯍꯥꯏꯅ꯫ ꯑꯗꯣ ꯂꯥꯏꯟ ꯂꯧꯅꯕ ꯃꯇꯝꯗ ꯌꯥꯝ ꯊꯤꯅ ꯐꯔ ꯂꯩꯔꯝꯃꯦ꯫ ꯑꯅꯣꯞꯇꯣ ꯗꯨꯀꯥꯟꯗꯣ ꯊꯣꯡ ꯍꯥꯡ ꯂꯩꯔꯝꯃꯦ, ꯄꯨꯡ 10ꯗꯩꯅ ꯄꯨꯡ 2ꯐꯥꯎ ꯑꯗꯨꯝ ꯗꯨꯀꯥꯟꯗꯣ ꯊꯣꯡ ꯍꯥꯡꯉꯒ ꯂꯩꯌꯦꯅ꯫ ꯅꯈꯣꯏ ꯀꯩꯒꯨꯝꯕ, ꯍꯥꯏꯗꯤ ꯁꯤꯁꯨ ꯑꯆꯧꯕ ꯄꯣꯠꯁꯛ ꯑꯃꯅꯤꯗꯅ, ꯀꯩꯒꯨꯝꯕ ꯑꯅꯣꯞꯇꯣ ꯀꯥꯏ ꯇꯥꯔꯗꯤ ꯐꯣꯟ ꯅꯨꯡ ꯌꯦꯡꯕ ꯌꯥꯔꯣꯏꯗꯣꯏꯅꯦ, ꯑꯗꯩ ꯈꯕꯔ ꯅꯨꯡ ꯄꯥꯕ ꯌꯥꯔꯣꯏꯗꯣꯏꯅꯦ, ꯄꯨꯔꯥ ꯃꯇꯝ ꯂꯦꯟꯕꯁꯦ ꯋꯥꯗꯣꯏꯅꯦꯕ, ꯅꯠꯇ꯭ꯔꯅ? ꯑꯗꯨꯒ 1000ꯗ ꯒ꯭ꯂꯥꯁ ꯑꯃꯁꯨꯡ ꯐ꯭ꯔꯦꯝꯒ ꯄꯨꯟꯅ ꯐꯪꯕ ꯑꯣꯐꯔꯗꯣ ꯍꯧꯖꯤꯛꯁꯨ ꯑꯗꯨꯝ ꯄꯤꯔꯤꯕꯅꯤꯀꯣ꯫ ꯍꯧꯖꯤꯛ ꯂꯩꯔꯤꯕ ꯂꯣꯛꯗꯥꯎꯟ ꯃꯅꯨꯡꯗꯁꯨ ꯑꯗꯨꯒꯤ ꯑꯣꯐꯇꯣ ꯑꯗꯨꯝ ꯄꯤꯔꯤ꯫ ꯂꯣꯛꯗꯥꯎꯟ ꯂꯩꯌꯦꯅ ꯃꯃꯜ ꯍꯦꯟꯒꯠꯄ ꯇꯧꯗꯦ꯫ ꯑꯗꯨꯒꯤ ꯍꯥꯏꯔꯗꯤ ꯃꯈꯣꯏ ꯚꯤꯖꯟ ꯋꯥꯛꯁꯦ ꯍꯥꯔꯠꯇꯒꯤ ꯁꯦꯂꯨꯠ ꯇꯧꯋꯦ꯫ ꯌꯥꯝ ꯊꯤꯅ ꯅꯨꯡꯉꯥꯏ ꯁꯨꯃꯥꯏꯅ ꯇꯧꯔꯛꯄꯁꯦ꯫ ꯂꯥꯁꯀꯤ ꯑꯣꯏꯅ ꯏꯗꯤꯇꯤꯡ ꯄꯥꯝꯖꯕꯅꯤꯅꯀꯣ, ꯕꯤ ꯔꯣꯜ ꯍꯥꯏꯒꯗ꯭ꯔꯥ, ꯑꯁꯤꯁꯦ ꯑꯃꯨꯛꯇꯪ꯫ Music keeps me dancing. So guys, ꯑꯍꯥꯟꯕꯗ ꯉꯁꯤ ꯀꯪꯂꯩꯄꯥꯛꯅ ꯚꯤꯗꯤꯑꯣ ꯃꯌꯥꯝꯕꯨ ꯇꯔꯥꯝꯅ ꯑꯣꯛꯆꯔꯤ꯫ ꯑꯗꯨꯒ ꯁꯤꯒꯤ ꯁꯣꯠ ꯃꯇꯦꯛꯁꯦ ꯍꯥꯟꯅ ꯌꯦꯡꯉꯣꯀꯣ, ꯑꯗꯨꯒ ꯁꯤ ꯀꯔꯤ ꯕꯥꯏꯠꯅꯣ? ꯍꯜꯂꯣ ꯒꯥꯏꯁ, ꯑꯍꯥꯟꯕꯗ ꯉꯁꯤ ꯀꯪꯂꯩꯄꯥꯛꯅ